ꯃꯃꯥꯡꯉꯩ ꯃꯇꯝ ꯑꯃꯗ ꯅꯣꯡꯆꯨꯞꯀꯤ ꯆꯤꯗꯥꯏꯗ ꯌꯥꯝꯅ ꯆꯥꯎꯕ ꯈꯨꯜ ꯑꯃ ꯂꯩꯔꯝꯃꯤ. ꯈꯨꯜ ꯑꯗꯨ ꯌꯦꯡꯕꯗ ꯄꯨꯛꯅꯤꯡ ꯍꯨꯅ ꯐꯖꯩ. ꯈꯨꯜ ꯑꯗꯨꯗ ꯇꯥꯔꯤꯕ ꯃꯤꯁꯤꯡ ꯑꯗꯨ ꯃꯕꯨꯛꯆꯦꯜ ꯌꯥꯝꯅ ꯄꯤꯛꯅꯩ. ꯑꯃꯒ ꯑꯃꯒ ꯃꯤꯅꯨꯡꯁꯤ ꯂꯩꯅꯗꯦ ꯑꯃꯗꯤ ꯌꯦꯡꯊꯤꯅꯩ. ꯈꯨꯜ ꯑꯗꯨꯗ ꯃꯄꯥ ꯃꯆꯥ ꯑꯃꯁꯨ ꯂꯩꯔꯝꯃꯤ. ꯃꯄꯥꯅ ꯅꯣꯡꯌꯥꯏ ꯀꯧꯏ ꯑꯗꯨꯒ ꯃꯆꯥꯅꯨꯄꯤ ꯑꯗꯨꯅ ꯂꯩꯁꯅꯥ ꯀꯧꯏ. ꯂꯩꯁꯅꯥ ꯈꯨꯜ ꯑꯗꯨꯒꯤ ꯃꯁꯛ ꯃꯇꯧ ꯐꯖꯕꯗ ꯃꯔꯝ ꯃꯣꯛꯄꯗ ꯈꯨꯜꯒꯤ ꯃꯤꯁꯤꯡꯅ ꯃꯥꯕꯨ ꯂꯣꯏꯅ ꯀꯜꯂꯛꯅꯩ ꯑꯃꯗꯤ ꯃꯥꯕꯨ ꯎꯕ ꯃꯤꯁꯤꯡꯅꯁꯨ ꯑꯄꯥꯝꯕ ꯃꯤꯍꯧꯕ ꯄꯣꯛꯅꯔꯝꯃꯤ. ꯑꯗꯨꯒ ꯂꯩꯁꯅꯥꯒꯤ ꯃꯄꯥ ꯅꯣꯡꯌꯥꯏ ꯅꯣꯡꯃꯒꯤ ꯌꯨ ꯊꯛꯇꯨꯅ ꯃꯆꯥꯅꯨꯄꯤꯕꯨ ꯊꯤꯅ ꯊꯤꯅ ꯇꯧꯕꯤ ꯑꯃꯗꯤ ꯑꯣꯠꯄꯤ ꯅꯩꯕꯤꯕ. ꯉꯁꯤꯁꯨ ꯌꯨ ꯇꯞ ꯇꯥꯈꯩ ꯊꯛꯆꯤꯜꯂꯒ ꯃꯌꯨꯝꯗ ꯍꯜꯂꯛꯂꯝꯃꯤ ꯑꯗꯨꯒ ꯂꯩꯁꯅꯥꯕꯨ ꯀꯧꯔꯛꯏ. ꯂꯩꯁꯅꯥ, ꯂꯩꯁꯅꯥ, ꯃꯁꯤ ꯑꯉꯥꯡꯁꯦ ꯅꯣꯡꯃꯇ ꯌꯨꯝꯒꯤ ꯃꯈꯥꯗ ꯂꯩꯔꯝꯂꯣꯏꯗꯕꯅꯤ. ꯃꯁꯤ ꯑꯩ ꯁꯥꯎꯔꯛꯇꯅꯕꯀꯣ. ꯀꯩꯗꯧꯔꯦ ꯕꯥꯕꯥ? ꯅꯣꯡꯃꯇ ꯌꯨꯗꯨ ꯊꯛꯇꯕꯤꯗ ꯍꯟꯕꯤꯔꯛꯎꯕ. ꯅꯣꯡꯃꯇ ꯑꯁꯨꯝꯅ ꯍꯜꯂꯛꯀꯅꯣ ꯍꯥꯏꯕꯁꯦ ꯌꯥꯗ꯭ꯔꯤꯁꯤꯕꯨ ꯀꯩꯒꯤꯅꯣ? ꯏꯁ, 이복ꯅꯤꯅꯦ ꯍꯥ. ꯕꯦꯕꯥꯔ ꯌꯥꯝ ꯂꯩꯕꯒ ꯁꯥꯔꯗꯅ ꯈꯨꯄꯥꯛꯁꯤꯅ ꯍꯦꯛ ꯊꯥꯖꯤꯟꯕꯕꯨ. ꯌꯥꯔꯦꯁꯦ ꯕꯥꯕꯥ, ꯆꯪꯉꯁꯦ ꯐꯃꯨꯡꯗ ꯉꯥꯏꯍꯥꯛ ꯄꯣꯊꯥꯔꯨ ꯂꯥꯛꯑꯣ. ꯑꯁ, ꯅꯈꯣꯡꯗꯨꯁꯨ ꯍꯥꯝꯗꯕ ꯌꯥꯔꯣꯏꯅꯦ ꯇꯧꯔꯤꯁꯦ. ꯃꯣꯠꯄꯅ ꯂꯣꯏꯔꯦꯕ. ꯁꯦ, ꯈꯣꯡꯗꯣ ꯍꯥꯟꯅ ꯑꯝꯇ ꯍꯥꯝꯁꯦ. ꯑꯩ ꯏꯁꯤꯡ ꯂꯧꯔꯨꯈꯤꯒꯦ. ꯁꯤꯗ ꯉꯥꯏꯍꯥꯛꯇ ꯂꯩꯔꯝꯃꯣ. ꯅꯪꯅ ꯂꯩꯔꯝꯃꯣ ꯍꯥꯏꯔꯒ ꯑꯩꯅ ꯍꯦꯛꯇ ꯂꯩꯔꯝꯒꯗꯕ꯭ꯔꯣ? ꯍꯥ? ꯍꯥꯏꯌꯨꯅꯦ, ꯍꯥꯏꯌꯨꯅꯦ. ꯅꯪ ꯀꯔꯤ ꯑꯣꯏꯔꯤꯒꯦ? ꯑꯁ, ꯕꯥꯕꯥ, ꯅꯈꯣꯡꯗꯣ ꯃꯣꯠꯂꯒ ꯀꯃꯥꯏꯅ ꯐꯃꯨꯡꯗ ꯆꯪꯗꯣꯔꯤꯒꯦ? ꯐꯃꯨꯡꯗꯣ ꯂꯣꯏꯅ ꯃꯣꯠꯂꯗꯤꯅꯦ ꯇꯧꯕꯅꯦ. ꯃꯣꯠꯂꯁꯨ ꯅꯪ ꯂꯩꯔꯤꯁꯤꯗꯤ ꯁꯨꯅꯅꯕ. ꯍꯣꯏꯁꯦ, ꯃꯣꯠꯂꯁꯨ ꯄꯣꯊꯥꯔꯨꯔ ꯆꯠꯂꯣ. ꯅꯣꯡꯌꯥꯏꯗꯣ ꯉꯥꯡꯗꯨꯅ ꯆꯪꯈ꯭ꯔꯦ. ꯏꯃꯥ, ꯅꯪ ꯂꯩꯔꯝꯂꯕꯗꯤ ꯉꯁꯤ ꯕꯥꯕꯥꯅ ꯉꯥꯡꯂꯤꯕ ꯇꯧꯔꯤꯕ ꯃꯌꯥꯝ ꯑꯁꯦ ꯊꯧꯔꯝꯂꯣꯏ, ꯉꯥꯡꯂꯝꯂꯣꯏꯀꯣ. ꯉꯁꯤꯗꯤ ꯕꯥꯕꯥꯁꯦ ꯑꯄꯣꯛꯄ ꯃꯆꯥ ꯑꯩꯕꯨ ꯊꯥꯊꯤꯔꯦ. ꯕꯥꯕꯥꯒꯤ ꯀꯔꯤ ꯄꯦꯟꯗꯕꯅꯅꯣ ꯈꯪꯗ꯭ꯔꯦ. ꯑꯁꯤ ꯍꯥꯏꯗꯨꯅ ꯃꯍꯥꯛ ꯄꯦꯟꯗꯕꯅ ꯍꯤꯛ ꯍꯤꯛ ꯂꯥꯎꯅ ꯊꯦꯝꯕꯤꯅꯕ ꯀꯅꯥꯁꯨ ꯂꯩꯇ ꯀꯞꯆꯩ. ꯄꯤꯔꯥꯡ ꯃꯥꯁꯨ ꯂꯦꯞꯄ ꯂꯩꯇꯅ ꯁꯤꯟꯊꯖꯔꯤ. ꯅꯣꯡꯌꯥꯏꯁꯨ ꯂꯩꯁꯅꯥꯅ ꯀꯞꯄꯗꯨ ꯇꯥꯔ ꯃꯥꯜꯂꯦ. ꯀꯅꯥ ꯁꯤꯔꯒꯦ ꯍꯥ? ꯅꯪꯅ ꯀꯞꯄꯤꯗꯨꯕꯣ? ꯇꯥꯅꯤꯡꯗꯦ. ꯑꯗꯨꯏ ꯁꯔꯨꯛ ꯌꯨ ꯈꯔ ꯂꯧꯔꯨ ꯆꯠꯂꯣ. ꯂꯩꯁꯅꯥꯗꯣ ꯃꯄꯤ ꯇꯩꯊꯣꯛ ꯇꯩꯊꯣꯛꯅ. ꯑꯁ, ꯕꯥꯕꯥ, ꯑꯩ ꯌꯨ ꯂꯧꯕꯗꯤ ꯆꯠꯄ ꯉꯝꯂꯣꯏꯀꯣ. ꯅꯣꯡꯌꯥꯏ ꯆꯠꯄ ꯉꯝꯕꯣꯏ ꯉꯝꯗꯕꯣꯏ ꯏꯃꯨꯡꯗꯒꯤ ꯊꯣꯔꯛꯂꯒ. ꯀꯔꯤ? ꯑꯩꯅ ꯍꯥꯏꯕꯗ ꯌꯥꯗ꯭ꯔꯗꯤ ꯅꯪ ꯌꯨꯝ ꯑꯁꯤꯗ ꯂꯩꯕ ꯌꯥꯔꯣꯏ. ꯆꯠꯈ꯭ꯔꯣ ꯆꯠꯂꯣ. ꯕꯥꯕꯥ, ꯌꯨꯗꯨꯕꯨ ꯅꯨꯄꯤ ꯑꯩꯅ ꯃꯤꯒꯤ ꯌꯨ ꯌꯣꯟꯐꯝ ꯑꯗꯨꯗ ꯀꯔꯝꯅ ꯆꯪꯉꯒ ꯂꯧꯔꯨꯗꯣꯏꯅꯣ? ꯅꯆꯥꯒꯤꯁꯨ ꯈꯔ ꯈꯟꯕꯤꯌꯨꯕ ꯕꯥꯕꯥ. ꯀꯅꯥꯒꯤ ꯏꯆꯥ? ꯆꯠꯂꯣ. ꯑꯩꯒꯤ ꯀꯅꯥꯁꯨ ꯂꯩꯇꯦ. ꯑꯩꯅ ꯍꯥꯏꯕ ꯌꯥꯗꯕ ꯅꯪꯗꯤ ꯌꯨꯝ ꯑꯁꯤꯗ ꯂꯩꯕ ꯌꯥꯔꯣꯏ. ꯆꯠꯂꯣ. ꯑꯁꯤ ꯍꯥꯏꯗꯨꯅ ꯂꯩꯁꯅꯥꯕꯨ ꯅꯝꯗꯨꯅ ꯇꯥꯟꯊꯣꯛꯄꯤꯈ꯭ꯔꯦ. ꯂꯩꯁꯅꯥ ꯃꯄꯥꯒꯤ ꯁꯥꯔꯩꯗ ꯈꯥꯡꯕ ꯉꯝꯗ꯭ꯔꯗꯨꯅ ꯃꯌꯨꯝꯗꯒꯤ ꯊꯣꯔꯛꯂꯦ. ꯑꯗꯨꯒ ꯃꯈꯣꯏꯒꯤ ꯂꯩꯀꯥꯏꯒꯤ ꯄꯨꯈ꯭ꯔꯤ ꯑꯆꯧꯕꯒꯤ ꯃꯄꯥꯟꯗ ꯐꯝꯗꯨꯅ ꯅꯨꯃꯤꯠ ꯇꯥꯕ ꯉꯥꯏꯔꯝꯃꯤ. ꯅꯨꯃꯤꯠ ꯍꯦꯛ ꯇꯥꯕꯒ ꯃꯍꯥꯛ ꯌꯨꯝꯗ ꯆꯪꯒꯦ ꯈꯜꯂꯤ. ꯑꯁ, ꯑꯩꯒꯤ ꯂꯥꯏꯕꯛ ꯑꯁꯤꯕꯨ ꯀꯔꯤꯅꯣ? ꯑꯁꯨꯛ ꯊꯤꯅ ꯇꯝꯕꯤꯔꯝꯂꯤꯕ ꯑꯁꯤꯕꯣ? ꯂꯩꯁꯅꯥꯅ ꯄꯨꯈ꯭ꯔꯤ ꯑꯆꯧꯕꯗ ꯐꯝꯗꯨꯅ ꯂꯩꯕꯗꯨ ꯎꯕꯗ ꯃꯈꯣꯏꯒꯤ ꯈꯨꯜꯗꯒꯤ ꯂꯩꯁꯅꯥꯕꯨ ꯉꯥꯎꯖꯕ ꯀꯜꯂꯛꯄ ꯃꯄꯥ ꯅꯣꯡꯌꯥꯏꯒ ꯌꯨ ꯍꯦꯛ ꯍꯦꯛ ꯊꯛꯃꯤꯟꯅꯕ ꯀꯥꯡꯕꯨ ꯑꯗꯨꯅ ꯂꯩꯁꯅꯥꯅ ꯐꯝꯕ ꯑꯗꯨ ꯎꯔꯦ. ꯃꯈꯣꯏ ꯃꯔꯛꯇꯒꯤ ꯅꯨꯄꯥ ꯑꯃꯅ, ꯑꯦ, ꯑꯥꯗ ꯐꯝꯂꯤꯁꯦ ꯂꯩꯁꯅꯥ ꯅꯠꯇ꯭ꯔꯣ? ꯇꯨ ꯑꯥꯗ ꯐꯝꯂꯤꯁꯦ. ꯅꯨꯄꯥ ꯑꯃꯅ ꯑꯃꯨꯛ, ꯃꯥꯅꯤꯅꯦ. ꯀꯩꯒꯤꯅꯣ ꯃꯥꯅ ꯅꯨꯡꯗꯥꯡ ꯋꯥꯏꯔꯝꯁꯤꯗ ꯄꯨꯈ꯭ꯔꯤ ꯃꯄꯥꯟ ꯑꯁꯤꯗ ꯀꯩꯗꯧꯔꯤꯕ? ꯂꯥꯛꯑꯣ, ꯃꯥꯏ ꯃꯅꯥꯛ ꯆꯪꯉꯨꯁꯦ. ꯂꯩꯁꯅꯥ ꯅꯠꯇ꯭ꯔꯣ? ꯃꯥꯅꯦ. ꯀꯩꯗꯧꯔꯤꯕ ꯅꯪꯗꯤ ꯄꯨꯈ꯭ꯔꯤ ꯃꯄꯥꯟꯁꯤꯗ? ꯅꯇꯣꯟꯇ ꯅꯣꯏ ꯑꯃꯗꯨꯕꯨ ꯉꯥꯏꯔꯤꯔꯣ? ꯑꯁꯤ ꯍꯥꯏꯗꯨꯅ ꯃꯤ ꯎꯁꯤꯠꯇꯅ ꯄꯨꯟꯅ ꯍꯦꯛꯇ ꯅꯣꯛꯃꯤꯟꯅꯩ. ꯇꯟꯖꯥ ꯑꯗꯨꯗ ꯃꯈꯣꯏ ꯈꯨꯜꯒꯤ ꯂꯩꯁꯅꯥꯕꯨ ꯅꯨꯡꯁꯤꯖꯕ, ꯂꯩꯁꯅꯥꯅꯁꯨ ꯅꯨꯡꯁꯤꯖꯕ ꯃꯅꯤꯗꯨ ꯇꯥꯟ ꯆꯥꯅ ꯂꯥꯛꯏ. ꯑꯗꯨꯒ, ꯂꯩꯁꯅꯥ, ꯀꯩꯗꯧꯔꯦ? ꯀꯩꯁꯨ ꯇꯧꯗꯦ ꯇꯥꯃꯅꯤ. ꯁꯨꯝ ꯄꯨꯈ꯭ꯔꯤ ꯃꯄꯥꯟꯁꯤꯗ ꯍꯪꯆꯤꯠ ꯂꯥꯡꯉꯝꯕꯅꯦ. ꯂꯩꯀꯥꯏꯒꯤ ꯅꯨꯄꯥꯁꯤꯡ ꯑꯗꯨ ꯃꯅꯤ ꯂꯥꯛꯄꯗꯒꯤ, ꯂꯩꯁꯅꯥ, ꯆꯠꯂꯦꯍꯦ. ꯀꯩ ꯋꯥꯔꯤ ꯁꯥꯟꯅꯔꯝꯃꯤꯅꯣ ꯃꯈꯣꯏꯒ? ꯀꯩꯁꯨ ꯁꯥꯟꯅꯗꯦꯗ. ꯇꯥꯃꯅꯤꯅ ꯂꯥꯛꯄꯗꯣ ꯃꯈꯣꯏꯁꯨ ꯂꯥꯛꯇ ꯉꯥꯏꯔꯤꯕꯅꯦ. ꯑꯣ, ꯂꯥꯛꯑꯣ ꯂꯥꯛꯑꯣ. ꯌꯨꯝꯗ ꯆꯪꯅꯕ ꯇꯧꯔꯣ. ꯅꯨꯃꯤꯠ ꯇꯥꯁꯤꯜꯂꯛꯏ. ꯇꯥꯃꯅꯤ ꯆꯪꯕꯤꯔꯝꯃꯣ.
ꯑꯩꯗꯤ ꯉꯥꯏꯍꯥꯛ ꯂꯩꯍꯧꯈꯤꯒꯦ꯫ ꯑꯦ, ꯀꯩꯗꯧꯍꯧꯈꯤꯒꯦ ꯍꯥꯏꯅꯣ ꯅꯇꯣꯟꯗ ꯄꯨꯈ꯭ꯔꯤ ꯃꯄꯥꯟꯁꯤꯗ? ꯀꯩꯁꯨ ꯇꯧꯔꯣꯏ, ꯉꯥꯏꯍꯥꯛꯇꯪ ꯍꯪꯆꯤꯠ ꯂꯥꯡꯈꯤꯒꯦ ꯇꯧꯕꯅꯤ꯫ ꯊꯥ ꯃꯅꯤ ꯍꯟꯕꯤꯔꯝꯃꯣ꯫ ꯉꯥꯏꯈꯣꯅꯦ, ꯅꯪꯕꯨ ꯀꯀꯥꯒ ꯁꯥꯎꯅꯔꯛꯄ꯭ꯔꯣ? ꯁꯥꯎꯅꯗꯦꯗ, ꯄꯥꯕꯗꯤ ꯌꯨ ꯐꯨꯜꯗ ꯊꯛꯆꯤꯜꯂꯒ ꯀꯟꯅ ꯇꯨꯝꯍꯧꯔꯤ꯫ ꯑꯣ, ꯑꯗꯣ ꯂꯥꯛꯑꯣꯁꯦ, ꯑꯩ ꯅꯈꯣꯏꯒꯤ ꯂꯩꯔꯛ ꯃꯆꯤꯟ ꯐꯥꯎꯕ ꯊꯤꯟꯕꯤꯔꯝꯃꯒꯦ꯫ ꯂꯩꯁꯅꯥꯁꯨ ꯌꯥꯔꯔꯣꯏ ꯈꯟꯗꯨꯅ ꯄꯨꯟꯅ ꯃꯅꯤꯒ ꯂꯥꯛꯃꯤꯟꯅꯔꯦ꯫ ꯂꯩꯔꯛ ꯃꯆꯤꯟ ꯌꯧꯔꯗꯨꯅ, ꯊꯥ ꯃꯅꯤ ꯂꯩꯍꯧꯔꯣ, ꯑꯩ ꯑꯗꯨꯝ ꯆꯪꯖꯈ꯭ꯔꯒꯦ꯫ ꯌꯥꯔꯗ꯭ꯔꯣ? ꯌꯥꯔꯅꯤꯌꯦ꯫ ꯂꯥꯛꯑꯣꯁꯦ, ꯅꯣꯏ ꯀꯣꯟꯊꯣꯡ ꯐꯥꯎ ꯊꯤꯟꯕꯤꯔꯝꯃꯒꯦ꯫ ꯑꯁ, ꯌꯥꯔꯅꯤꯃꯦ, ꯂꯥꯛꯑꯣꯁꯦ꯫ ꯑꯁꯤ ꯍꯥꯏꯗꯨꯅ ꯂꯩꯁꯅꯥ ꯍꯣꯏꯒꯤ ꯊꯣꯡꯒꯥꯜꯒꯤ ꯀꯣꯟꯊꯣꯡ ꯐꯥꯎꯕ ꯊꯤꯟꯕꯤꯔꯝꯃꯤ꯫ ꯊꯥ ꯃꯅꯤ ꯆꯠꯈ꯭ꯔꯣꯀꯣ ꯑꯗꯨꯗꯤ꯫ ꯍꯣꯏ ꯍꯣꯏ, ꯆꯪꯉꯣ ꯆꯪꯉꯣ꯫ ꯂꯩꯁꯅꯥꯁꯨ ꯆꯪꯂꯛꯏ꯫ ꯃꯥꯅ ꯍꯦꯛ ꯃꯌꯨꯝ ꯆꯪꯂꯛꯀꯦ ꯇꯧꯕꯒ ꯉꯁꯥꯏꯒꯤ ꯃꯈꯣꯏꯒꯤ ꯂꯩꯀꯥꯏꯒꯤ ꯅꯨꯄꯥꯁꯤꯡ ꯑꯗꯨꯅ ꯃꯄꯥꯒ ꯄꯨꯟꯅ ꯏꯃꯨꯡꯗ ꯌꯨ ꯊꯛꯇꯨꯅ ꯂꯩꯃꯤꯟꯅꯔꯝꯃꯤ꯫ ꯑꯁ, ꯑꯩꯗꯤꯕ ꯑꯩꯈꯣꯏ ꯄꯥꯕꯁꯦ ꯀꯃꯥꯏꯅ ꯇꯧꯅꯤ? ꯃꯅꯤꯁꯨ ꯆꯠꯀꯦ ꯍꯦꯛ ꯇꯧꯕꯒ ꯂꯩꯁꯅꯥ ꯈꯣꯏꯒꯤ ꯌꯨꯝꯗ ꯂꯥꯡꯂꯤꯕ ꯑꯗꯨ ꯃꯥꯁꯨ ꯇꯥꯔꯝꯃꯤ꯫ ꯃꯥ ꯉꯥꯏꯍꯥꯛ ꯂꯩꯁꯅꯥꯒꯤ ꯊꯣꯡꯒꯥꯜ ꯑꯗꯨꯗ ꯂꯦꯞꯇꯨꯅ ꯂꯩ꯫ ꯑꯁ, ꯃꯣꯏ ꯃꯄꯥꯁꯤꯁꯨ ꯑꯌꯥꯕꯤꯅꯤ꯫ ꯃꯆꯥꯅꯨꯄꯤ ꯑꯃ ꯂꯩ ꯍꯥꯏꯕꯁꯦ ꯃꯥꯁꯨ ꯈꯪꯉꯤꯅꯦꯕ, ꯑꯗꯨꯒ ꯃꯤ ꯄꯨꯁꯤꯟꯗꯅ ꯃꯥꯅ ꯇꯧꯔꯤꯁꯦ꯫ ꯑꯩ ꯁꯥꯎꯔꯛꯇꯅꯅꯦ ꯃꯆꯥꯅꯨꯄꯤ ꯑꯁꯦ ꯀꯣꯛ ꯄꯨꯔꯒ ꯆꯠꯈꯤꯅꯤꯁꯦ꯫ ꯂꯩꯁꯅꯥꯅ ꯆꯨꯔꯤ ꯇꯥꯐꯝ ꯑꯗꯨꯗ ꯐꯝꯂꯛꯂꯤꯕ ꯑꯗꯨ ꯐꯅ ꯀꯨꯏꯔꯦ꯫ ꯃꯇꯝ ꯑꯗꯨꯁꯨ ꯌꯥꯝꯅ ꯊꯦꯡꯂꯦ, ꯑꯗꯨꯕꯨ ꯃꯄꯥ ꯑꯗꯨ ꯍꯧꯖꯤꯛ ꯐꯥꯎꯕ ꯂꯣꯏꯗ꯭ꯔꯤ ꯌꯨ ꯊꯛꯇꯨꯅ ꯉꯥꯡꯗꯨꯅ ꯑꯗꯨꯝ ꯂꯩꯈ꯭ꯔꯦ꯫ ꯑꯁ, ꯑꯩꯕꯨ ꯆꯥꯛ ꯂꯥꯝꯕꯅꯁꯨ ꯂꯣꯏꯔꯦ, ꯃꯇꯝꯁꯨ ꯐꯅ ꯌꯥꯝꯅꯗꯤ ꯊꯦꯡꯂꯦ꯫ ꯑꯩꯕꯨ ꯏꯃꯨꯡꯗ ꯆꯪꯂꯒ ꯆꯥꯛ ꯊꯣꯡꯉꯨꯔꯁꯤꯔꯅꯦ? ꯌꯥꯗ꯭ꯔꯤ, ꯑꯩ ꯉꯥꯏꯍꯥꯛꯇꯤ ꯌꯦꯡꯈꯤꯒꯦ꯫ ꯃꯅꯤꯁꯨ ꯂꯩꯁꯅꯥꯅ ꯇꯧꯔꯤꯕ ꯑꯗꯨ ꯂꯣꯏꯅ ꯎꯔꯤꯕꯅꯤ꯫ ꯑꯣ, ꯀꯌꯥꯗ ꯃꯔꯥꯏꯕꯛ ꯊꯤꯔꯤꯕꯅꯣ ꯅꯪꯁꯦ, ꯑꯗꯨꯕꯨ ꯑꯩꯅ ꯅꯪꯁꯦ ꯂꯥꯏꯕꯛ ꯐꯕꯤ ꯑꯃꯗꯤ ꯅꯣꯡꯃ ꯁꯣꯏꯗꯅ ꯑꯣꯏꯍꯟꯒꯅꯤ꯫ ꯂꯩꯀꯥꯏꯒꯤ ꯅꯨꯄꯥꯁꯤꯡ ꯑꯗꯨꯅ, ꯇꯥ ꯅꯣꯡꯌꯥꯏ, ꯂꯩꯁꯅꯥ ꯑꯗꯨꯕꯨ ꯍꯧꯖꯤꯛꯐꯥꯎ ꯍꯜꯂꯛꯇ꯭ꯔꯤꯁꯤꯕꯨ? ꯑꯁ, ꯍꯜꯂꯛꯅꯤꯡ ꯃꯇꯝꯗ ꯃꯔꯥꯏ ꯍꯟꯖꯔꯛꯆꯅꯤ ꯀꯩꯗꯧꯔꯒꯦ? ꯅꯣꯏꯒꯤ ꯊꯛꯐꯝ ꯊꯣꯛꯄꯗꯣ ꯑꯗꯨꯝ ꯊꯛꯎ꯫ ꯇꯥ ꯅꯣꯡꯌꯥꯏ, ꯉꯁꯥꯏ ꯅꯨꯄꯥ ꯑꯃꯒ ꯑꯩꯈꯣꯏ ꯂꯩꯀꯥꯏꯒꯤ ꯄꯨꯈ꯭ꯔꯤ ꯑꯆꯧꯕꯒꯤ ꯃꯄꯥꯟꯗ ꯐꯝꯗꯨꯅ ꯂꯩꯍꯧꯕꯅꯤ, ꯑꯗꯨꯗ ꯁꯨꯝ ꯍꯜꯂꯛꯇꯕꯁꯤꯗ ꯍꯪꯕꯅꯤ꯫ ꯀꯔꯤ? ꯅꯨꯄꯥꯒ ꯐꯝꯍꯧꯋꯦ ꯍꯥꯏꯕ? ꯑꯁꯤ ꯍꯥꯏꯗꯨꯅ ꯐꯨꯛ ꯂꯥꯎꯅ ꯉꯝꯕꯣꯏ ꯉꯝꯗꯕꯣꯏ ꯍꯧꯒꯠꯂꯛꯏ, ꯑꯗꯨꯒ ꯃꯄꯥꯟꯂꯣꯝꯗ ꯊꯣꯛꯂꯛꯏ꯫ ꯑꯩꯕꯨ ꯃꯥꯅ ꯂꯩꯀꯥꯏ ꯑꯁꯤꯗ ꯌꯣꯟꯕ ꯈꯪꯅꯤꯗꯅ ꯃꯥ ꯉꯁꯤꯗꯤ꯫ ꯂꯩꯁꯅꯥ ꯃꯄꯥꯅ ꯍꯥꯏꯔꯤꯕ ꯑꯗꯨ ꯃꯥꯁꯨ ꯇꯥꯔꯗꯨꯅ ꯃꯄꯥ ꯊꯣꯛꯂꯛꯄꯗ ꯎꯗꯅꯕ ꯍꯥꯏꯗꯨꯅ ꯃꯥ ꯌꯨꯝ ꯅꯥꯀꯟꯗ ꯂꯩꯊꯣꯛꯇꯨꯅ ꯂꯩ꯫ ꯂꯥꯛꯇ ꯂꯥꯛꯈꯤꯁꯅꯨꯃ, ꯉꯁꯤꯗꯤ ꯈꯪꯅꯤꯗꯅ꯫ ꯇꯥ ꯅꯣꯡꯌꯥꯏ, ꯏꯃꯨꯡꯗ ꯐꯖꯅ ꯄꯣꯊꯥꯍꯧꯔꯣ, ꯑꯩꯈꯣꯏꯁꯨ ꯆꯠꯅꯕ ꯇꯧꯔꯒꯦ꯫ ꯃꯔꯥꯏ ꯍꯟꯖꯔꯛꯆꯅꯤꯗ, ꯑꯩꯈꯣꯏ ꯆꯠꯂꯦꯀꯣ꯫ ꯑꯁꯤ ꯍꯥꯏꯔꯝꯂꯒ ꯄꯨꯟꯅ ꯆꯠꯄꯒꯤ ꯊꯣꯔꯛꯂꯝꯃꯤ꯫ ꯂꯩꯁꯅꯥ ꯃꯅꯤꯡꯊꯣꯡꯂꯣꯝꯗ ꯆꯪꯂꯒꯦ ꯈꯜꯂꯤ, ꯑꯗꯨꯕꯨ ꯃꯅꯤꯡꯊꯣꯡꯁꯨ ꯂꯣꯜꯂꯝꯃꯤ꯫ ꯃꯥ ꯉꯥꯏꯍꯥꯛꯇꯤ ꯃꯅꯤꯡꯊꯣꯡ ꯃꯌꯥꯗ ꯂꯩꯔꯝꯃꯤ, ꯑꯃꯨꯛꯁꯨ ꯃꯃꯥꯡꯂꯣꯝꯗ ꯂꯥꯛꯏ꯫ ꯃꯥꯅ ꯂꯥꯛꯄꯗ ꯃꯄꯥ ꯅꯣꯡꯌꯥꯏ ꯑꯗꯨ ꯆꯨꯔꯤ ꯇꯥꯐꯝ ꯑꯗꯨꯗ ꯈꯣꯛ ꯅꯥꯈꯣꯛꯇꯨꯅ ꯇꯨꯝꯗꯨꯅ ꯂꯩꯔꯝꯃꯤ꯫ ꯑꯣ, ꯕꯥꯕꯥ, ꯅꯪꯁꯤꯕꯨ ꯀꯔꯝꯕ ꯃꯇꯝꯗꯅꯣ ꯋꯥꯈꯜ ꯇꯥꯔꯛꯀꯗꯕ? ꯃꯇꯝꯗꯣ ꯅꯆꯥ ꯉꯥꯏꯕ ꯋꯥꯔꯦ꯫ ꯃꯅꯤ ꯂꯩꯁꯅꯥꯅ ꯃꯌꯨꯝꯗ ꯆꯪꯈ꯭ꯔꯦ ꯈꯪꯕꯒ ꯃꯍꯥꯛꯁꯨ ꯃꯌꯨꯝꯗ ꯍꯜꯂꯛꯂꯦ꯫ ꯂꯩꯁꯅꯥ ꯆꯥꯛ ꯊꯣꯡꯕ ꯍꯧꯒꯠꯂꯦ꯫ ꯃꯄꯥꯗꯨ ꯑꯃꯨꯛ ꯍꯧꯗꯣꯛꯁꯤꯔꯥ ꯍꯥꯏꯗꯨꯅ ꯈꯜꯂꯤ꯫ ꯍꯧꯗꯣꯛꯑꯔꯣꯏꯗ, ꯑꯩ ꯆꯥꯛꯁꯦ ꯅꯤꯡꯊꯤꯅ ꯂꯣꯏꯁꯤꯜꯂꯒꯦ, ꯑꯗꯨꯒ ꯍꯧꯗꯣꯛꯂꯒꯦ꯫ ꯃꯊꯪꯒꯤ ꯅꯨꯃꯤꯠꯅꯤ꯫ ꯂꯩꯁꯅꯥ ꯃꯄꯥ ꯍꯧꯒꯠꯇ꯭ꯔꯤꯀꯥꯟꯗ ꯃꯍꯥꯛ ꯄꯦꯔꯨꯛ ꯊꯤꯕ ꯃꯌꯨꯝꯗꯒꯤ ꯊꯣꯔꯛꯂꯒ ꯂꯧꯕꯨꯛꯂꯣꯝꯗ ꯂꯥꯛꯏ꯫ ꯐꯅꯗꯤ ꯌꯥꯝꯂꯦ ꯄꯦꯔꯨꯛ ꯑꯗꯨ꯫ ꯌꯥꯔꯦꯗ ꯉꯁꯤꯒꯤꯗꯤ, ꯐꯕ ꯆꯥꯛ ꯂꯥꯝꯃꯝꯃꯅꯤ, ꯆꯦꯡꯁꯨ ꯑꯝꯇ ꯂꯩꯔꯝꯂꯣꯏ ꯇꯧꯔꯤꯁꯦ꯫ ꯄꯦꯔꯨꯛꯁꯦ ꯌꯣꯜꯂꯝꯂꯒ ꯆꯦꯡ ꯈꯔ ꯋꯥꯟꯈ꯭ꯔꯒꯦ꯫ ꯁꯣꯝꯗ ꯅꯣꯡꯌꯥꯏꯅ, ꯃꯁꯤꯒꯤ ꯑꯉꯥꯡꯁꯦ ꯉꯔꯥꯡꯁꯨ ꯍꯜꯂꯛꯇ ꯃꯥꯜꯂꯦꯅꯦ, ꯉꯁꯤꯁꯨ ꯍꯜꯂꯛꯇꯦ꯫ ꯑꯩꯕꯨ ꯍꯧꯖꯤꯛꯀꯤ ꯊꯛꯅꯕ ꯄꯩꯁꯥꯁꯨ ꯑꯝꯇ ꯂꯩꯇꯦ ꯇꯧꯔꯤꯁꯦ꯫ ꯑꯁ, ꯋꯥꯗꯧꯔꯤꯗ, ꯃꯥꯒꯤ ꯐꯤ ꯑꯁꯥꯕꯒ ꯂꯩꯖꯥꯠꯂꯅꯦ꯫ ꯑꯁꯤ ꯍꯥꯏꯗꯨꯅ ꯂꯩꯁꯅꯥꯒꯤ ꯀꯥꯗ ꯀꯣꯏꯊꯤ ꯊꯤ, ꯑꯗꯨꯕꯨ ꯐꯪꯂꯝꯗꯦ꯫ ꯃꯄꯥꯟꯗ ꯑꯃꯨꯛ ꯊꯣꯔꯛꯂꯒ ꯃꯆꯥꯒꯤ ꯐꯤꯁꯥꯀꯣꯜ ꯑꯗꯨꯗ ꯐꯤ ꯀꯣꯟꯕ ꯂꯩꯕ꯭ꯔꯥ ꯍꯥꯏꯗꯨꯅ ꯑꯃꯨꯛ ꯌꯦꯡꯉꯤ꯫ ꯃꯥꯒꯤꯁꯤꯗꯤ ꯐꯤ ꯑꯃ ꯑꯅꯤꯗꯤ ꯀꯣꯜꯂꯤ ꯃꯥꯜꯂꯦꯅꯦ, ꯃꯁꯤ ꯍꯦꯛꯇ ꯀꯛꯂꯒꯦ, ꯑꯗꯨꯒ ꯉꯁꯤꯒꯤꯗꯤ ꯑꯁꯤꯅ ꯀꯣꯟꯅꯔꯅꯤ꯫
ꯑꯁꯤ ꯍꯥꯏꯗꯨꯅ ꯐꯤꯗꯨ ꯀꯛꯂꯝꯃꯤ꯫ ꯂꯩꯁꯅꯥ ꯃꯈꯣꯏ ꯂꯩꯀꯥꯏꯒꯤ ꯗꯨꯀꯥꯟ ꯑꯗꯨꯗ "ꯏꯅꯦ, ꯄꯦꯔꯨꯛꯁꯤ ꯂꯧꯍꯧꯔꯣ, ꯑꯗꯨꯒ ꯆꯦꯡ ꯑꯣꯏꯅ ꯈꯔ ꯄꯤꯕꯤꯔꯛꯑꯣ"꯫ ꯆꯦꯡ ꯑꯗꯨ ꯄꯨꯗꯨꯅ ꯃꯌꯨꯝꯗ ꯍꯜꯂꯛꯂꯦ꯫ ꯃꯥꯡꯒꯣꯜ ꯍꯦꯛ ꯀꯥꯈꯠꯂꯛꯄꯒ ꯃꯥꯒꯤ ꯃꯥꯡꯒꯣꯟꯗ ꯅꯥꯀꯟꯗ ꯂꯩꯔꯤꯕ ꯐꯤꯁꯥꯈꯣꯜ ꯑꯗꯨꯗ ꯌꯦꯡꯗꯨꯅ ꯃꯄꯤ ꯇꯥꯅ ꯀꯞꯆꯔꯛꯏ꯫ "ꯕꯥꯕꯥ, ꯅꯪꯁꯦ ꯑꯣꯟꯊꯣꯛꯅ ꯐꯠꯈꯤꯗ꯭ꯔꯦꯗ꯫ ꯃꯤꯒꯤ ꯍꯣꯔꯦꯟ ꯄꯤꯅꯅꯕ ꯐꯤꯁꯤꯕꯨ ꯑꯩ ꯍꯣꯔꯦꯟ ꯃꯤꯗꯨꯗ ꯀꯩ ꯍꯥꯏꯒꯅꯤ, ꯀꯔꯝꯅ ꯈꯨꯝꯒꯅꯤ?" ꯑꯁꯨꯝꯅ ꯍꯤꯛ ꯍꯤꯛ ꯂꯥꯎꯅ ꯄꯦꯟꯗꯅ ꯀꯞꯆꯩ꯫ ꯀꯞꯆꯕ ꯈꯛꯇꯅꯤ, ꯀꯅꯥꯅꯁꯨ ꯃꯥꯒꯤ ꯑꯋꯥꯕ ꯑꯗꯨ ꯈꯪꯕꯤꯗꯦ ꯑꯃꯗꯤ ꯎꯕꯤꯗꯦ꯫ ꯀꯞꯅ ꯀꯞꯅ ꯃꯍꯥꯛ ꯐꯃꯨꯡꯗ ꯆꯪꯂꯝꯃꯤ꯫ ꯋꯥꯔꯕ ꯃꯥꯜꯂꯦ, ꯇꯨꯝꯊꯈ꯭ꯔꯦ꯫ ꯅꯣꯡꯌꯥꯏ ꯌꯨꯐꯨꯜꯗ ꯉꯥꯎꯗꯨꯅ ꯂꯩꯀꯥꯏꯒꯤ ꯅꯨꯄꯥꯁꯤꯡ ꯑꯗꯨꯒ ꯄꯨꯟꯅ ꯂꯥꯛꯃꯤꯟꯅꯔꯦ꯫ ꯅꯨꯄꯥ ꯑꯃꯅ "ꯂꯩꯁꯅꯥꯗꯨꯕꯨ ꯂꯩꯖꯥꯠꯂꯅꯦ?" "ꯂꯩꯔꯝꯃꯣꯏ, ꯉꯔꯥꯡꯗꯒꯤ ꯎꯗꯦ." "ꯑꯦ, ꯅꯨꯄꯤ ꯃꯥꯅ ꯀꯗꯥꯏ ꯆꯠꯂꯤꯕ?" "ꯈꯪꯗꯦ." ꯃꯈꯣꯏꯅ ꯂꯥꯡꯅꯕ ꯑꯗꯨ ꯂꯩꯁꯅꯥꯁꯨ ꯇꯥꯔꯗꯨꯅ ꯍꯧꯒꯠꯂꯛꯏ꯫ ꯃꯍꯥꯛ ꯅꯍꯥꯟꯈꯩꯗꯤ ꯑꯁꯨꯛ ꯀꯨꯏꯅ ꯃꯄꯥꯅ ꯑꯣꯜꯂꯛꯄ ꯑꯁꯤꯗ ꯅꯣꯡꯃꯇ ꯑꯀꯟꯕ ꯋꯥꯍꯩ ꯋꯥꯇꯥ ꯉꯥꯡꯗꯕꯅꯤ꯫ ꯑꯗꯨꯕꯨ ꯉꯁꯤꯗꯤ ꯃꯥ ꯃꯄꯥꯗ ꯌꯥꯝꯅ ꯋꯥꯔꯧꯅ ꯃꯄꯥꯟ ꯊꯣꯔꯛꯂꯒ "ꯀꯩꯅꯣ ꯄꯥꯕꯅ ꯇꯧꯔꯤꯁꯦ? ꯃꯤꯒꯤ ꯄꯤꯅꯕ ꯉꯥꯏꯗꯨꯅ ꯂꯩꯔꯕ ꯐꯤꯁꯤꯕꯨ ꯄꯥꯕꯅ ꯀꯛꯇꯨꯅ ꯌꯨ ꯊꯛꯂꯤꯕꯅꯤꯅꯦ." "ꯑꯦ, ꯀꯔꯤ? ꯅꯪ ꯉꯔꯥꯡꯗꯒꯤ ꯀꯗꯥꯏꯗ ꯆꯠꯂꯨꯒꯦ ꯍꯥ?" "ꯑꯩꯕꯨ ꯀꯗꯥꯏ ꯆꯠꯅꯤ ꯍꯥꯏꯒꯦ? ꯄꯥꯕ ꯀꯣꯟꯁꯤꯟꯅꯕ ꯇꯟꯕꯒꯤ ꯑꯩ ꯂꯣꯠꯇꯨꯗ ꯂꯩꯕꯅꯦ." "ꯀꯔꯤ? ꯅꯄꯥ ꯑꯩꯉꯣꯟꯗ ꯑꯗꯨꯒꯨꯝꯕ ꯋꯥꯍꯩ ꯋꯥꯇꯥꯒ ꯁꯤꯖꯤꯟꯅꯔꯗꯅ ꯅꯣꯏ ꯅꯃꯥꯗꯨꯅ ꯍꯥꯏꯌꯨ ꯍꯥꯏꯗꯨꯅ ꯇꯥꯛꯄꯤꯔꯝꯕ꯭ꯔꯣ ꯍꯥ?" ꯑꯁꯤ ꯍꯥꯏꯗꯨꯅ ꯆꯠꯄ ꯉꯝꯕꯣꯏ ꯉꯝꯗꯕꯣꯏ ꯂꯩꯁꯅꯥꯕꯨ ꯐꯨꯒꯦ ꯍꯥꯏꯗꯨꯅ ꯆꯦꯟꯁꯤꯜꯂꯛꯏ꯫ ꯂꯩꯀꯥꯏꯒꯤ ꯅꯨꯄꯥ ꯑꯃꯅ "ꯑꯁ, ꯇꯥꯅꯣꯡꯌꯥꯏ, ꯀꯩꯅꯣ ꯑꯉꯥꯡꯁꯤꯗ ꯇꯧꯏꯗꯨꯕꯣ? ꯂꯩꯁꯅꯥ, ꯅꯪꯁꯨ ꯆꯪꯉꯣ ꯏꯃꯨꯡꯗ." ꯑꯁꯤ ꯍꯥꯏꯗꯨꯅ ꯋꯥꯈꯜ ꯌꯥꯝꯅ ꯇꯥꯕ ꯁꯥꯗꯨꯅ ꯍꯥꯏꯔꯛꯏ꯫ ꯂꯩꯁꯅꯥꯁꯨ ꯆꯪꯈ꯭ꯔꯦ꯫ ꯅꯣꯡꯌꯥꯏꯅ "ꯉꯥꯎꯕ꯭ꯔꯥ ꯉꯥꯎꯗꯕ꯭ꯔꯥ, ꯃꯁꯤꯗꯅꯦ ꯃꯌꯨꯝ ꯄꯥꯟꯈ꯭ꯔꯕꯗꯤ ꯑꯩꯁꯦ ꯅꯨꯡꯉꯥꯏꯅ ꯂꯩꯔꯗꯕꯅꯤ ꯇꯧꯔꯤꯁꯦ꯫ ꯏꯪꯈꯣꯜ ꯑꯁꯤ ꯌꯣꯟꯊꯣꯛꯂꯝꯂꯒ ꯀꯗꯥꯏꯗꯅꯣ ꯅꯨꯡꯉꯥꯏꯅ ꯂꯩꯔꯨꯔꯒꯦ ꯈꯜꯂꯕꯅꯤ꯫ ꯑꯗꯨꯕꯨ ꯃꯥꯅ ꯑꯗꯨꯝ ꯌꯦꯠꯇꯨꯅ ꯂꯩꯔꯦ꯫ ꯑꯦ, ꯉꯥꯏꯈꯣ ꯏꯅꯥꯎꯆꯥ, ꯅꯈꯣꯏꯕꯨ ꯑꯩꯒꯤ ꯏꯆꯥꯅꯨꯄꯤ ꯑꯁꯤ ꯄꯥꯝꯗꯕ꯭ꯔꯣ? ꯃꯁꯛꯀꯥꯗꯤ ꯑꯩ ꯂꯧꯗꯅ ꯑꯗꯨꯝ ꯌꯥꯕꯅꯤꯗ." ꯂꯩꯀꯥꯏꯗꯨꯒꯤ ꯅꯨꯄꯥ ꯑꯃꯅ "ꯑꯩꯗꯤ ꯅꯍꯥꯟꯗꯒꯤ ꯇꯥꯅꯣꯡꯌꯥꯏꯗ ꯍꯥꯏꯕ ꯉꯝꯗꯗꯨꯅ ꯂꯩꯔꯤꯕꯅꯤ." ꯑꯗꯨꯅꯦ, ꯅꯣꯏꯅ ꯏꯆꯥꯅꯨꯄꯤꯗ ꯌꯦꯡꯉꯤꯕ ꯃꯤꯠꯌꯦꯡꯗꯣ ꯑꯩ ꯈꯪꯉꯦꯕ." "ꯑꯁ, ꯇꯥꯅꯣꯡꯌꯥꯏ, ꯑꯗꯨꯗꯤ ꯌꯥꯝ ꯐꯔꯦ, ꯇꯥꯅꯣꯡꯌꯥꯏꯅ ꯈꯪꯕꯤꯔꯝꯕꯁꯦ." "ꯈꯪꯉꯤꯗ, ꯑꯩꯁꯨ ꯅꯣꯏꯒꯤ ꯃꯇꯝ ꯀꯥꯜꯂꯛꯇꯦꯗ." ꯅꯨꯄꯥꯁꯤꯡ ꯑꯗꯨ ꯄꯨꯟꯅ ꯃꯤꯠꯆꯤ ꯈꯠꯅꯗꯨꯅ ꯏꯪꯒꯤꯠ ꯇꯧꯅꯩ꯫ "ꯑꯗꯨꯗꯤ ꯇꯥꯅꯣꯡꯌꯥꯏꯅ ꯑꯌꯥꯕ ꯄꯤꯔꯕꯅꯤꯅ ꯂꯩꯁꯅꯥꯁꯦ ꯑꯩꯉꯣꯟꯗ ꯁꯤꯟꯅꯕꯤꯔꯣ." "ꯁꯤꯟꯅꯔꯦ, ꯄꯨꯖꯈ꯭ꯔꯣ ꯉꯁꯤ." "ꯑꯗꯨꯕꯨꯅꯦ, ꯄꯩꯁꯥ ꯈꯔꯗꯤ ꯊꯧꯔꯥꯡ ꯇꯧꯍꯦ, ꯑꯩ ꯏꯆꯥꯗ ꯄꯤꯅꯕ ꯀꯩꯁꯨ ꯂꯩꯇꯦ." "ꯇꯥꯅꯣꯡꯌꯥꯏ, ꯄꯩꯁꯥꯒꯤꯗꯤ ꯀꯩꯁꯨ ꯈꯟꯒꯅꯣ, ꯂꯩꯁꯅꯥꯅꯕꯨ ꯌꯥꯅꯕ ꯍꯥꯏꯕꯤꯌꯨ, ꯑꯩ ꯃꯥꯕꯨ ꯅꯨꯡꯉꯥꯏꯅ ꯊꯝꯕꯤꯒꯅꯤꯌꯦ." ꯅꯣꯡꯌꯥꯏ ꯍꯔꯥꯎꯅ "ꯉꯁꯤ ꯍꯦꯛꯇ ꯄꯨꯈ꯭ꯔꯣ." "ꯑꯁꯦꯡꯕꯔꯣ ꯇꯥꯅꯣꯡꯌꯥꯏ?" "ꯑꯁꯦꯡꯕꯅꯦ, ꯄꯨꯈ꯭ꯔꯣ, ꯑꯗꯨꯒꯅꯦ, ꯍꯌꯦꯡ ꯊꯤꯜꯂꯛꯄꯗ ꯄꯩꯁꯥꯗꯣ ꯀꯥꯎꯅꯤ." "ꯀꯥꯎꯔꯣꯏ, ꯑꯩ ꯁꯣꯏꯗꯅ ꯄꯨꯔꯛꯀꯅꯤ ꯇꯥꯅꯣꯡꯌꯥꯏ." ꯃꯈꯣꯏꯅ ꯁꯥꯟꯅꯔꯤꯕ ꯃꯌꯥꯝ ꯑꯗꯨ ꯃꯅꯤ ꯂꯩꯁꯅꯥ ꯍꯣꯏꯗ ꯏꯟꯁꯥꯡ ꯃꯅꯥ ꯃꯁꯤꯡ ꯈꯔ ꯊꯤꯟꯕꯤꯔꯨꯔꯒꯦ ꯍꯥꯏꯗꯨꯅ ꯂꯥꯛꯄꯗ ꯃꯥ ꯂꯣꯏꯅ ꯇꯥꯔꯝꯃꯤ꯫ "ꯀꯌꯥꯗ ꯐꯠꯇ꯭ꯔꯤꯕ ꯃꯤꯁꯤꯡ ꯑꯗꯨ ꯌꯦꯡꯉꯨꯅꯦ, ꯃꯆꯟ ꯃꯆꯥꯒꯨꯝꯕ ꯑꯁꯤꯗ ꯃꯣꯏꯅ ꯈꯜꯂꯤꯁꯦ." ꯅꯣꯡꯌꯥꯏꯅ ꯂꯩꯀꯥꯏꯒꯤ ꯅꯨꯄꯥꯁꯤꯡ ꯑꯗꯨꯗ "ꯉꯁꯤꯗꯤ ꯅꯨꯡꯉꯥꯏꯔꯦ, ꯏꯌꯥ ꯅꯨꯄꯥ ꯑꯐꯕ ꯑꯃꯁꯨ ꯐꯪꯂꯦ. ꯑꯗꯨꯅ ꯉꯁꯤꯗꯤ ꯑꯍꯥꯎꯕ ꯑꯃ ꯆꯥꯁꯤꯗꯅ, ꯏꯆꯥꯅꯨꯄꯤꯗ ꯐꯖꯅ ꯊꯣꯡꯍꯟꯒꯦꯕ." ꯂꯩꯀꯥꯏꯒꯤ ꯅꯨꯄꯥꯁꯤꯡ ꯑꯗꯨꯅ ꯄꯨꯟꯅ "ꯌꯥꯏꯅꯤ ꯀꯩꯅꯣ, ꯂꯩꯁꯅꯥꯒꯤ ꯈꯨꯠ ꯌꯦꯡꯕ ꯑꯣꯏꯅ." "ꯑꯗꯨꯗꯤ ꯂꯩꯔꯨꯔꯗꯅ." "ꯍꯣꯏ ꯇꯥꯅꯣꯡꯌꯥꯏ, ꯑꯩ ꯂꯩꯊꯔꯨꯔꯒꯦ." ꯂꯩꯁꯅꯥꯕꯨ ꯄꯥꯝꯖꯕ ꯅꯨꯄꯥ ꯑꯗꯨꯗ ꯂꯩꯀꯥꯏꯒꯤ ꯃꯃꯥꯟꯅꯕꯁꯤꯡ ꯑꯗꯨꯅ "ꯏꯇꯥꯎ, ꯅꯪꯗꯤ ꯂꯩꯍꯧꯔꯣ, ꯑꯩꯈꯣꯏ ꯂꯩꯔꯨꯔꯒꯦ." "ꯑꯁ, ꯇꯜꯂꯤꯍꯦ ꯅꯣꯏꯁꯤꯃ, ꯄꯨꯟꯅ ꯆꯠꯀꯦ ꯍꯥꯏꯔꯣ? ꯑꯃ ꯂꯩꯍꯧꯔꯣ, ꯑꯩꯒ ꯄꯨꯟꯅ ꯂꯩꯍꯧꯅꯕ, ꯅꯣꯏ ꯑꯇꯩ ꯆꯠꯂꯨꯔꯣꯀꯣ." "ꯉꯥꯏꯈꯣ, ꯑꯗꯨꯒꯅꯦ, ꯑꯃꯗꯣ ꯍꯣꯔꯦꯟ ꯇꯥꯅꯣꯡꯌꯥꯏꯅ ꯁꯣꯏꯗꯅ ꯌꯥꯎꯁꯦ ꯍꯥꯏꯔꯛꯀꯅꯤ. ꯑꯗꯨꯅ ꯍꯣꯔꯦꯟ ꯑꯃꯨꯛ ꯆꯠꯅꯗꯅꯕ ꯄꯨꯟꯅ ꯍꯦꯛꯇ ꯂꯧꯔꯣ. ꯁꯦ, ꯄꯩꯁꯥ ꯁꯤꯗ ꯂꯩꯔꯦ." "ꯑꯦ, ꯏꯇꯥꯎꯁꯤꯡ ꯑꯁꯤꯗꯤ ꯐꯖꯅ ꯁꯠꯂꯦꯍꯦ." ꯅꯣꯡꯌꯥꯏꯅ "ꯑꯩꯒꯤ ꯏꯌꯥ ꯅꯨꯄꯥꯅꯤ ꯀꯩꯅꯣ, ꯁꯠꯇ ꯌꯥꯔꯤꯕ꯭ꯔꯣ? ꯁꯠꯇ꯭ꯔꯦꯗꯅ ꯏꯆꯥ ꯄꯤꯔꯣꯏꯗꯧꯔꯤꯕ." ꯑꯁꯤ ꯍꯥꯏꯅ ꯃꯈꯣꯏ ꯄꯨꯟꯅ ꯃꯈꯣꯜ ꯊꯣꯛꯅ ꯅꯣꯛꯃꯤꯟꯅꯩ꯫
Mani makhoi tholokpadu ure. Asidi lotuna kanararoi khanduna lekai gi nupasing aduda kainu nakhoina lesna da khaliba wakhalada ha kadom noi phajalaina nangna tani chacha da khai chalo namana basing da kuthoro aduga yam tuna chakro aduna noigi afaboini kariba ase haiduna khud hekta thanarai mani di maton da oibana mana fana phunda bo honarabaso makhoi yambana ngamlamde mani du yamna thina sokle maha gyan phawba takhidre aduk thina soklaba adu makhoi hojik phawba phuba leplamde lekai gi nupa sing aduna itaw se lepo se phuba siba tare kari lepkani itaw do mu yelakani masigi nupa se lesna bu yamna pamjabani aduna hekta loishiladabani makhoi ni sa khara khara leibana afapata kari su khalamde mani mapam aduda aroiba oikhirami numikka tasalakpanina kanana su uramde makhoi punna manibu kanasu khangloidaba mafam amada huntoklamlaga makhoi punna hekta nongyai hoita lakle nongyaina kaino ibungosa ado kuiriduna ado amado yoroktro amuk handri kansida khara hanjil hogedana ta nongyai na ado harakani haiba ai ngasai na khangi ado khangdana leireklabani ado ngaikho waruba malaire nongyaina kari wa nune luriba lekai gi nupa singna ngasai thokiba thodok sing ado nongyai amadi lesna bo pamjaba nupa adu da loine lirami nongyaina ngaikho tumi leyo icha nu pitani ko lesna makhoina sanari bo wari do loine tarami mahak masado thak ni mamitagi mapi su sintharakle ai dhamakta nangna thawai thabadi ngamlaka aina nangi damak thawai thabadi kari gi ngamlai ai sunangi damak thawai ase thadokpa pamubu kari shu leite tanja aduda mapa nongyaina lesna bu kaurae lesna injang se loishillo phajana thonggadabani ko icha sing mayam laklise nangi khud yenghandoini aduna phajana thongu ko lesna kari so phathaba ingthaba ngamlamde chaksang da phachangduna insang semnaba thamliba haijang adu tap lauraga tungda lotuna purai kadai injang di baba se sida leire phajana thongu ko lekai gi nupa sing aduna lesna ngasidi phajana chatharagi phajana thongu ko adu nang haitrasu hoi tause yam haibani he lesna matang chadre khanduna haijang adu yepsinkre ai haitrasu adum hairake hoi lesna injang thongba hogalami ma haitaba saduna makhoi lekai gi nupa ama kaurai tare lai itaw nang jangu lesna se haitramale as talida noi jangu ju nang jangu ni he lesna bo nang na pamjaba nungsi jabada phajana phongdo horo matang jari kansida pangkhre ko nang se mayamna haiman bedagi masu changlai lesna do lumduna ngasai dagi leiribani masu tan chari khanduna haijang adu satokduna thingi tawrai nupado phat heglai thokirami nupado sauna lesna na pariba haijang adu munnana bohotna bada lesna do ina thilami lesna do mafam adai magdada mathwai mangningda mangkhirami nupa adu su pakhat manduna chenthorai lekai gi nupa sing aduna kedori da adu pakhali duba lawse sikhar pai law daw ai mathai musari ase haiduna mamanabagi manakongda lona nongyai tadana bahairami matam aduda makhoi punna wa tanana bahaiduna nongyaida ta nongyai akhoi mapan bauta amta tholuki ko nongyaina thoro makhoi punna mapanda tholai aduga wa tanarami itaw kamai doksige mapa asisu loshin batabani ngasai mani halpadusu ma khangkhrabani macha asisu akhoina halpani khangkhrabadi aduna loshin manatana kaishu pai laite phare adudi adumna tawrasi asumna nongyai busu makhoi mayam changduna hatok pirame matamdi asum hawkhre makhoi hatpagi langla langjin kanana bu puthokpini adomak nang sinduna thambikhre
ꯂꯩꯁꯅꯥꯒꯤ ꯊꯋꯥꯏꯅ ꯉꯁꯤꯁꯨ ꯅꯤꯡꯉꯝꯗ ꯃꯈꯣꯏꯕꯨ ꯂꯃꯟ ꯈꯨꯝꯅꯤꯡꯕꯒꯤ ꯃꯩꯆꯥꯛꯅ ꯃꯈꯣꯏꯒꯤ ꯑꯆꯦꯡꯕ ꯇꯥꯟꯖꯥ ꯉꯥꯏꯗꯨꯅ ꯂꯩꯔꯤ꯫ ꯂꯩꯁꯅꯥꯒꯤ ꯊꯋꯥꯏꯗꯨ ꯃꯊꯧ ꯃꯉꯝ ꯅꯤꯡꯊꯤꯅ ꯄꯥꯡꯊꯣꯛꯄꯤꯈꯤꯗꯕꯅ ꯃꯥꯒꯤ ꯊꯋꯥꯏ ꯑꯗꯨ ꯀꯣꯏꯄꯥꯏ ꯄꯥꯏꯗꯨꯅ ꯂꯩꯔꯝꯃꯤ꯫ ꯂꯩꯀꯥꯏꯒꯤ ꯅꯨꯄꯥꯁꯤꯡ ꯑꯗꯨꯁꯨ ꯄꯨꯟꯅ ꯄꯨꯜꯂꯒ ꯃꯈꯣꯏ ꯂꯩꯁꯅꯥꯒꯤ ꯃꯔꯝꯗ ꯋꯥꯔꯤ ꯁꯥꯅꯔꯝꯃꯤ꯫ ꯑꯃꯅ, "ꯏꯇꯥꯎ, ꯑꯩꯗꯤ ꯇꯨꯝꯐꯝꯒ ꯈꯪꯗ꯭ꯔꯦ꯫ ꯂꯩꯁꯅꯥꯒꯤ ꯑꯀꯤꯕ ꯁꯛꯇꯝ ꯑꯃꯅ ꯃꯪꯗ ꯀꯣꯏꯇꯥꯟ ꯇꯥꯟꯅꯗꯨꯅ ꯂꯩꯔꯤ꯫ ꯃꯄꯥꯟ ꯄꯥꯛꯊꯣꯛꯄ ꯉꯝꯗ꯭ꯔꯦ꯫ ꯅꯨꯡꯊꯤꯟꯗ ꯊꯣꯛꯂꯛꯏꯁꯤ ꯃꯉꯥꯏ." ꯑꯃꯅ ꯑꯃꯨꯛ ꯍꯥꯏꯔꯛꯏ, "ꯑꯩꯁꯨꯅꯤ ꯏꯇꯥꯎ, ꯑꯩꯈꯣꯏꯁꯦ ꯌꯥꯝ ꯐꯠꯂꯝꯗ꯭ꯔꯦ." "ꯑꯁ ꯌꯥꯔꯦꯁꯦ, ꯍꯧꯔꯗꯤ ꯍꯧꯔꯦ. ꯑꯁꯤꯕ ꯃꯥꯅ ꯑꯩꯈꯣꯏꯗ ꯀꯩꯗꯧꯕ ꯉꯝꯅꯤ ꯍꯥꯏꯒꯦ? ꯅꯣꯏꯁꯤꯃꯕ ꯅꯨꯄꯥ ꯃꯥꯟꯗꯦꯗ. ꯑꯗꯨꯏ ꯁꯔꯨꯛꯅꯦ ꯑꯩꯈꯣꯏꯗ ꯆꯥ ꯑꯃꯗ ꯆꯥꯎꯁꯦ. ꯑꯃꯗꯨꯁꯨ ꯇꯧꯗꯕ ꯀꯨꯏꯔꯦ, ꯂꯥꯛꯑꯣꯁꯦ." ꯑꯁꯤ ꯍꯥꯏꯗꯨꯅ ꯃꯈꯣꯏ ꯄꯨꯟꯅ ꯍꯦꯛꯇ ꯆꯥꯛ ꯆꯥꯅꯅꯕ ꯁꯤꯟ ꯂꯥꯡꯂꯝꯃꯤ꯫ ꯃꯈꯣꯏꯒꯤ ꯆꯥꯛ ꯑꯗꯨ ꯆꯥꯕ ꯂꯣꯏꯔꯛꯄꯗꯗꯤ ꯐꯅ ꯌꯥꯝꯅ ꯊꯦꯡꯂꯦ꯫ "ꯑꯁ ꯏꯇꯥꯎ, ꯑꯩꯈꯣꯏꯁꯨ ꯍꯟꯅꯅꯕ ꯇꯧꯒꯦ. ꯅꯪꯁꯨ ꯂꯩꯍꯧꯔꯣꯀꯣ." "ꯍꯣꯏ ꯏꯇꯥꯎ, ꯍꯜꯂꯣ. ꯑꯩꯁꯨ ꯑꯃꯨꯛ ꯂꯩꯍꯧꯔꯒꯦꯀꯣ." "ꯍꯣꯏ, ꯂꯩꯍꯧꯔꯣ ꯂꯩꯍꯧꯔꯣ." ꯃꯈꯣꯏ ꯄꯨꯟꯅ ꯍꯦꯛꯇ ꯊꯣꯛꯂꯛꯏ꯫ ꯅꯤꯁꯥꯒꯤ ꯃꯌꯥꯏꯅ ꯃꯈꯣꯏ ꯑꯀꯤꯕ ꯈꯪꯂꯝꯗꯦ꯫ ꯂꯩꯁꯅꯥꯒꯤ ꯊꯣꯡꯒꯥꯟꯁꯨ ꯌꯧꯁꯤꯜꯂꯛꯂꯝꯃꯤ꯫ ꯃꯈꯣꯏꯗ ꯀꯅꯥꯒꯨꯝꯕꯤ ꯑꯃꯅ ꯀꯧꯕꯒꯤ ꯃꯈꯣꯜ ꯇꯥꯔꯛꯏ꯫ "ꯑꯦ ꯏꯇꯥꯎ, ꯀꯅꯥꯅꯣ ꯀꯧꯏꯁꯤꯕꯣ? ꯅꯨꯄꯤꯒꯤ ꯃꯈꯣꯜ ꯃꯥꯜꯂꯤ, ꯑꯁꯨꯛ ꯊꯦꯡꯕꯁꯤꯗ." ꯑꯁꯤ ꯍꯥꯏꯗꯨꯅ ꯇꯨꯡ ꯑꯣꯜꯂꯛꯄꯗ ꯂꯩꯁꯅꯥꯒꯤ ꯊꯋꯥꯏ ꯌꯥꯎꯗ꯭ꯔꯕ ꯍꯛꯆꯥꯡꯅ ꯑꯀꯤꯕ ꯑꯃꯒꯤ ꯁꯛꯐꯝ ꯂꯧꯗꯨꯅ ꯂꯦꯞꯇꯨꯅ ꯂꯩꯔꯝꯕ ꯑꯗꯨ ꯎꯕꯗ ꯈꯪꯄ꯭ꯔꯦꯛ ꯈꯪꯅ ꯅꯨꯄꯥ ꯑꯗꯨ ꯈꯨꯗꯛꯇ ꯋꯥꯟꯊꯗꯨꯅ ꯃꯊ꯭ꯋꯥꯏ ꯊꯥꯔꯝꯃꯤ꯫ ꯑꯇꯣꯞꯄ ꯅꯨꯄꯥꯁꯤꯡ ꯑꯗꯨꯁꯨ ꯃꯌꯨꯝ ꯌꯧꯅꯕ ꯆꯦꯜꯂꯛꯏ꯫ ꯐꯅ ꯆꯦꯜꯂꯕꯁꯨ ꯂꯩꯁꯅꯥꯅ ꯂꯦꯝꯅ ꯑꯃꯠꯇ ꯊꯥꯔꯝꯗꯦ꯫ ꯆꯞ ꯃꯥꯟꯅꯕ ꯃꯑꯣꯡꯗ ꯂꯣꯏꯅ ꯃꯊ꯭ꯋꯥꯏ ꯂꯧꯔꯝꯃꯤ꯫ ꯂꯩꯁꯅꯥ ꯃꯄꯥꯒꯤ ꯑꯃꯗꯤ ꯃꯅꯤꯒꯤ ꯂꯃꯟ ꯈꯨꯝꯕ ꯉꯝꯂꯦ ꯍꯥꯏꯗꯨꯅ ꯃꯥꯒꯤ ꯊꯋꯥꯏꯅ ꯍꯔꯥꯎ ꯇꯌꯥꯝꯅ ꯏꯪꯅ ꯆꯤꯛꯅ ꯅꯨꯡꯉꯥꯏꯅ ꯂꯩꯈꯤꯔꯝꯃꯤ꯫